ꯑꯩꯈꯣꯏ ꯉꯁꯤꯒꯤ ꯏꯀꯥꯏ ꯈꯨꯝꯅꯖꯔꯕ MLAꯅ ꯑꯆꯧꯕ ꯗꯥꯝ ꯇꯧꯕꯤꯔꯝꯃꯤ ꯑꯐꯕ ꯃꯔꯤ ꯂꯩꯀꯣꯜꯒ ꯂꯩꯅꯔꯝꯃꯤ ꯑꯗꯨꯒꯨꯝꯕ ꯃꯔꯤ ꯑꯗꯣ ꯉꯁꯤ ꯑꯃꯨꯛ ꯁꯝꯖꯤꯟꯅꯅꯕ ꯂꯩꯀꯣꯜꯅ ꯍꯣꯠꯅꯖꯕꯅꯤ ꯂꯣꯏꯅꯅ ꯉꯁꯤꯒꯤ ꯂꯦꯡꯕꯤꯔꯛꯂꯤꯕ ꯈ꯭ꯋꯥꯏ ꯇꯔꯥ ꯑꯃꯗꯤ ꯂꯩꯀꯣꯜꯗ ꯏꯀꯥꯏ ꯈꯨꯝꯅꯖꯕ ꯀꯅꯥꯗ ꯁꯤꯟꯅꯅꯤ ꯐꯤꯔꯥꯟ ꯑꯁꯦ ꯀꯅꯥꯗ ꯍꯥꯞꯀꯅꯤ ꯄꯣꯠꯂꯨꯝ ꯑꯁꯦ ꯌꯥꯝꯅ ꯑꯥꯔꯊ ꯂꯩꯅ ꯑꯩ ꯈꯟꯖꯕ ꯈꯜꯂꯛꯂꯦ ꯍꯧꯈ꯭ꯔꯕ ꯃꯄꯣꯛꯀꯤ ꯃꯤꯑꯣꯏꯅ ꯊꯤꯔꯛꯂꯦ ꯄꯂꯦꯝꯒꯤ ꯁꯪꯒꯥꯏꯗ ꯀꯣꯏꯅ ꯅꯤꯜꯂꯛꯂꯦ ꯃꯥꯏꯀꯩ ꯃꯔꯤꯗ ꯅꯧꯔꯨꯕ ꯑꯉꯥꯡ ꯅꯋꯥꯒꯤ ꯈꯣꯟꯖꯦꯜꯅ ꯂꯥꯎꯔꯛꯂꯦ ꯅꯧꯔꯤꯕ ꯃꯈꯣꯏꯅ ꯑꯩꯈꯣꯏ ꯂꯩꯔꯤ ꯀꯥꯎꯒꯅꯨ ꯉꯝꯒꯗꯕ ꯊꯥꯗꯣꯛꯄ ꯊꯋꯥꯏ ꯉꯝꯒꯗꯕ ꯄꯤꯊꯣꯛꯄ ꯄꯨꯟꯁꯤ ꯀꯔꯤ ꯂꯩꯗꯨꯅ ꯅꯧꯔꯕ ꯅꯈꯣꯏꯒꯤ ꯆꯤꯡꯅꯔꯨꯏ ꯑꯍꯜ ꯑꯣꯏꯔꯕ ꯃꯈꯣꯏꯅ ꯅꯠꯇꯔꯥ ꯑꯩꯈꯣꯏꯗꯤ ꯂꯩꯕꯥꯛꯁꯤꯗ ꯄꯣꯛꯄ ꯅꯠꯇꯔꯥ ꯑꯩꯈꯣꯏꯗꯤ ꯁꯅꯥ ꯂꯩꯕꯥꯛꯁꯤꯒꯤ ꯂꯥꯎꯔꯛꯂꯦ ꯅꯧꯔꯤꯕ ꯃꯈꯣꯏꯅ ꯑꯩꯈꯣꯏ ꯂꯩꯔꯤ ꯀꯥꯎꯒꯅꯨ ꯍꯥꯏꯗꯅ ꯏꯃꯥꯁꯤꯅ ꯏꯔꯝꯕ ꯁꯩꯔꯦꯡꯁꯤ ꯃꯇꯝꯗꯨꯗ ꯄꯥꯔꯨꯕꯗ ꯑꯩ ꯀꯩꯅꯣ ꯇꯧꯖꯕꯅꯤ ꯑꯗꯨꯅ ꯃꯁꯤ